ꯅꯤꯡꯊꯤꯂꯦꯝꯕꯤ ꯌꯥꯝ ꯉꯛꯅ, "ꯍꯩꯃꯥ, ꯗꯦꯅꯤ, ꯊꯥꯖꯗꯦ ꯍꯥꯏꯕ, ꯀꯥꯏ ꯆꯠꯂꯨꯏꯅꯣ?" "ꯊꯕꯛ ꯑꯃ ꯆꯠꯂꯨꯕꯅꯦ, ꯅꯪꯗꯤ ꯀꯩꯗꯧꯔꯝꯃꯤꯅꯣ ꯁꯤꯗ?" "ꯃꯤ ꯑꯃ ꯁꯨꯝ ꯉꯥꯏꯔꯝꯕꯅꯦ꯫ ꯑꯗꯣ ꯅꯪꯕꯨ ꯀꯃꯥꯏ ꯀꯃꯥꯏ ꯇꯧꯔꯤꯒꯦ?" "ꯀꯩꯗꯧꯔꯨꯅꯤ, ꯁꯨꯝ ꯂꯩꯔꯤꯗꯅ, ꯅꯪꯗꯤ?" ꯅꯤꯡꯊꯤꯂꯦꯝꯕꯤ ꯅꯣꯛꯂꯒ, "ꯍꯣꯏ ꯕꯨꯡꯉꯣ, ꯅꯪꯅꯁꯨ ꯈꯪꯉꯤꯗꯨꯅꯤ, ꯑꯩꯗꯤ ꯀꯩꯝ ꯇꯧꯗꯦ, ꯍꯥꯃꯨ ꯍꯥꯃꯨ ꯑꯗꯨꯝ ꯂꯩꯔꯤꯌꯦ꯫" "ꯅꯪꯕꯨ ꯀꯅꯥ ꯈꯪꯅꯔꯤꯒꯦ? ꯌꯥꯏꯐꯔꯦꯜꯒ ꯄꯥꯎ ꯐꯥꯎꯅꯔꯤꯕꯣ?" "ꯌꯦꯡꯉꯨꯅꯦ, ꯋꯥꯈꯜꯒꯗꯤ꯫ ꯃꯥꯗꯤ ꯁꯨꯝ ꯄꯨꯟꯕꯅꯦ, ꯂꯩꯀꯥꯏꯒꯤ ꯃꯔꯨꯞꯅꯦ ꯍꯥꯏꯕ꯫ ꯑꯩꯅ ꯉꯥꯏꯔꯤꯁꯦ ꯑꯩꯒꯤ ꯁꯥꯏ ꯉꯥꯏꯔꯤꯅꯦ꯫" "ꯑꯣ, ꯉꯁꯥꯏꯅ ꯃꯥꯜꯂꯦꯕ꯫ ꯑꯗꯣ ꯀꯌꯥꯝ ꯀꯨꯏꯔꯒꯦ ꯈꯪꯅꯕꯗꯤ?" ꯅꯤꯡꯊꯤꯂꯦꯝꯕꯤ ꯅꯣꯛꯂꯒ, "ꯀꯥꯏꯗꯩ ꯋꯥꯅꯣꯗ? ꯃꯁꯥ ꯈꯪꯗ꯭ꯔꯤꯌꯦ, ꯑꯩꯅ ꯁꯨꯝ ꯉꯥꯎꯖꯕꯩ ꯋꯥꯅꯤ꯫" "ꯑꯦ, ꯇꯧꯔꯤꯁꯤ ꯌꯦꯡꯉꯨꯅꯦ, ꯊꯥꯏꯅꯒꯤ ꯍꯩꯅꯕꯤꯁꯦ ꯊꯥꯗꯣꯛꯇ꯭ꯔꯦ ꯍꯥꯏꯕ꯫ ꯑꯗꯣ ꯑꯩꯁꯨ ꯆꯠꯂꯒꯦ, ꯅꯪ ꯂꯩꯍꯧꯔꯣꯀꯣ꯫ ꯍꯣꯏ, ꯅꯣꯡꯃ ꯐꯖꯅ ꯄꯨꯟꯁꯤꯀꯣ꯫ ꯍꯣꯏ, ꯍꯣꯏ, ꯑꯩ ꯆꯠꯂꯦꯀꯣ꯫" ꯗꯦꯅꯤ ꯆꯠꯈꯤꯕꯒ ꯔꯣꯕꯥꯔꯠꯁꯨ ꯑꯣꯇꯣꯗꯒꯤ ꯀꯨꯝꯊꯔꯛꯏ꯫ ꯃꯗꯨ ꯎꯕꯗ ꯅꯤꯡꯊꯤ ꯃꯥꯏꯊꯣꯡꯗ ꯃꯣꯃꯣꯟ ꯅꯣꯛꯆꯩ, ꯑꯗꯨꯒ ꯇꯞꯅ ꯅꯨꯄꯥꯗꯨꯒꯤ ꯃꯅꯥꯛꯇ ꯂꯥꯛꯇꯨꯅ, "ꯗꯥ ꯔꯣꯕꯥꯔꯠ, ꯀꯩ ꯏꯟꯖꯥꯡ ꯆꯥꯔꯛꯀꯦ ꯉꯁꯤꯗꯤ?" "ꯁꯧꯒ꯭ꯔꯤꯒ ꯄꯥꯛꯅꯝꯒ ꯆꯥꯔꯛꯑꯦ꯫ ꯅꯪꯗꯤ ꯀꯩꯗꯧꯔꯝꯃꯤꯅꯣ ꯁꯤꯗ?" "ꯗꯥ ꯔꯣꯕꯥꯔꯠ ꯉꯥꯏꯔꯝꯃꯤꯅꯦ꯫" ꯔꯣꯕꯥꯔꯠ ꯉꯛꯅ, "ꯀꯩꯒꯤ ꯅꯪꯗꯤ ꯑꯩ ꯉꯥꯏꯔꯤꯕ?" ꯅꯤꯡꯊꯤꯂꯦꯝꯕꯤ ꯏꯀꯥꯏꯅ, "ꯑꯗꯨꯕꯨꯔꯥ, ꯗꯥ ꯔꯣꯕꯥꯔꯠꯇ ꯀꯩꯅꯣꯝꯃ ꯄꯤꯒꯦꯅ꯫" "ꯅꯪꯗꯤ ꯀꯩ ꯄꯤꯗꯣꯏꯕ?" "ꯇꯨ, ꯁꯤꯁꯦ꯫" ꯍꯥꯏꯔꯒ ꯐꯣꯟ ꯑꯃ ꯄꯨꯊꯣꯛꯇꯨꯅ ꯄꯤ꯫ "ꯑꯦ, ꯁꯤꯗꯤ ꯀꯩꯒꯤ? ꯌꯥꯔꯅꯤꯗ, ꯑꯩ ꯂꯩꯗꯣꯔꯦ꯫" "ꯗꯥ ꯔꯣꯕꯥꯔꯠ, ꯄ꯭ꯂꯤꯖ, ꯁꯤꯁꯦ ꯑꯝꯇ ꯂꯧꯕꯤꯌꯣ, ꯅꯠꯇ꯭ꯔꯗꯤ ꯑꯩ ꯌꯥꯝ ꯅꯨꯡꯉꯥꯏꯗꯧ ꯃꯥꯟꯗ꯭ꯔꯦ꯫ ꯄ꯭ꯂꯤꯖ꯫" "ꯍꯣꯏ, ꯍꯣꯏ, ꯑꯩ ꯂꯧꯔꯒꯦ꯫" "ꯌꯥꯝ ꯅꯨꯡꯉꯥꯏꯖꯔꯦ, ꯗꯥ ꯔꯣꯕꯥꯔꯠ꯫ ꯍꯣꯔꯦꯟ ꯃꯦꯁꯦꯖ ꯊꯥꯔꯛꯑꯒꯦ꯫ ꯑꯩꯁꯨ ꯆꯠꯂꯒꯦꯀꯣ꯫" "ꯍꯣꯏ, ꯍꯣꯏ꯫" ꯁꯣꯝꯗꯅ ꯃꯈꯣꯏꯒꯤ ꯈꯨꯜꯒꯤ ꯒꯥꯔꯗꯦꯟ ꯑꯗꯨꯗ ꯄꯥꯈꯪ ꯂꯩꯁꯥꯕꯤ ꯑꯅꯤꯗꯨ ꯋꯥꯔꯤ ꯁꯥꯟꯅꯔꯤ꯫ ꯌꯥꯏꯐꯔꯦꯜꯅ, "ꯀꯩ ꯈꯜꯂꯤꯒꯦ? ꯑꯩ ꯄꯥꯎꯈꯨꯝ ꯇꯥꯅꯤꯡꯕꯅ ꯂꯣꯏꯔꯦ꯫" ꯂꯥꯏꯖ ꯂꯠ ꯂꯠ ꯇꯧꯅ, "ꯑꯩ ꯁꯣꯝꯅ ꯍꯥꯏꯕꯗꯣ ꯌꯥꯔꯦ꯫" ꯌꯥꯏꯐꯔꯦꯜ ꯍꯔꯥꯎꯅ, "ꯑꯩ ꯌꯥꯝ ꯍꯔꯥꯎꯋꯦ꯫ ꯁꯣꯝꯅ ꯌꯥꯕꯤꯔꯛꯄꯁꯦ ꯑꯩ ꯍꯥꯏꯅꯤꯡꯉꯥꯏ ꯂꯩꯇꯅ ꯅꯨꯡꯉꯥꯏ꯫" ꯂꯥꯏꯖ ꯇꯞꯅ, "ꯑꯗꯣ ꯑꯩꯗꯤ ꯁꯣꯝꯒ ꯌꯦꯡꯅꯔꯨꯕꯗ ꯃꯇꯤꯛ ꯌꯥꯝ ꯆꯥꯗꯦ꯫ ꯂꯥꯏꯔꯤꯛꯁꯨ ꯇꯝꯍꯧꯗꯦ꯫ ꯍꯌꯦꯡ ꯁꯣꯝꯒꯤ ꯏꯃꯨꯡꯅ ꯑꯩꯕꯨ ꯄꯥꯝꯕꯤꯔꯣꯏ꯫ ꯑꯩꯗꯤ ꯂꯋꯥꯏ ꯅꯨꯄꯤꯅꯤ꯫ ꯍꯌꯦꯡ ꯑꯩꯗꯤ ꯏꯝꯐꯥꯜꯗ ꯆꯟꯅꯔꯣꯏ꯫" "ꯀꯩꯅꯣ ꯍꯥꯏꯔꯤꯕ ꯃꯌꯥꯝꯗꯨꯕꯣ? ꯀꯩꯒꯤ ꯑꯗꯨ ꯍꯟꯊꯅ ꯈꯜꯂꯤꯅꯣ? ꯀꯩꯒꯤꯅꯣ ꯂꯋꯥꯏ ꯏꯝꯐꯥꯜ ꯈꯥꯏꯔꯤꯁꯦ? ꯂꯋꯥꯏ ꯍꯥꯏꯕ ꯂꯩꯇꯦ, ꯏꯝꯐꯥꯜ ꯍꯥꯏꯕ ꯂꯩꯇꯦ꯫ ꯅꯨꯡꯕꯨ ꯅꯨꯡꯁꯤꯔꯗꯤ ꯆꯞ ꯃꯥꯟꯅꯕ ꯉꯥꯛꯇꯅꯤ꯫ ꯑꯗꯣ ꯁꯣꯝꯒꯤ ꯃꯤꯡ ꯂꯩꯐꯝ ꯑꯝꯇ ꯍꯥꯏꯕꯤꯌꯨ꯫" ꯌꯥꯏꯐꯔꯦꯜ ꯅꯣꯛꯂꯒ, "ꯑꯩꯒꯤ ꯃꯤꯡ ꯌꯥꯏꯐꯔꯦꯜ, ꯂꯝꯅ ꯊꯥꯡꯃꯩꯕꯟ꯫ ꯏꯆꯤꯜ ꯏꯅꯥꯎꯗꯤ ꯑꯅꯤ ꯁꯨꯗ꯭ꯔꯦ, ꯏꯇꯣꯝꯇꯅꯤ꯫ ꯑꯗꯨꯒ ꯁꯣꯝꯅ ꯅꯝꯍꯥꯏ ꯇꯧꯔꯤꯗꯣ ꯀꯩꯒꯤꯅꯣ? ꯑꯩꯅ ꯁꯨꯝ ꯈꯟꯕꯗ ꯑꯩꯅ ꯍꯜꯂꯝꯗꯧ ꯃꯥꯜꯂꯦꯀꯣ?" ꯂꯥꯏꯖ ꯌꯥꯝ ꯇꯞꯅ, "ꯍꯣꯏ, ꯑꯗꯣ ꯀꯩ ꯀꯧ ꯍꯥꯏꯅꯣ?" "ꯅꯪꯅ ꯀꯧꯅꯤꯡꯕ ꯑꯃ ꯀꯧꯔꯛꯑꯣ꯫" "ꯑꯗꯨꯗꯤ ꯌꯥꯏ ꯀꯧꯒꯦ꯫" "ꯀꯩ ꯍꯥꯏꯕ? ꯑꯃꯨꯛꯀ ꯍꯥꯏꯔꯛꯑꯣ ꯍꯧꯖꯤꯛꯀꯤꯗꯣ꯫" ꯂꯥꯏꯖ ꯏꯀꯥꯏꯅ, "ꯌꯥꯏ ꯍꯥꯏꯕ꯫" ꯁꯥꯕꯤ ꯁꯥꯅꯧ ꯑꯅꯤꯗꯨ ꯊꯃꯣꯏ ꯊꯃꯣꯏ ꯇꯤꯟꯅꯅ ꯅꯨꯡꯁꯤꯅꯈ꯭ꯔꯦ꯫ ꯁꯣꯝꯗꯅ ꯉꯥꯏꯗꯨꯅ ꯂꯩꯔꯤꯕ ꯃꯔꯨꯞ ꯑꯅꯤꯗꯨ ꯍꯟꯅ ꯌꯦꯡꯅꯗꯦ, ꯀꯧꯁꯨ ꯀꯧꯅꯗꯦ꯫ ꯑꯅꯨ ꯇꯞꯅ ꯃꯨꯔꯨꯝ ꯃꯨꯔꯨꯝ ꯁꯣꯜꯂꯤ꯫ "ꯀꯩ ꯋꯥꯔꯤꯕꯨ ꯁꯥꯔꯤꯅꯣ ꯈꯪꯗꯦ꯫ ꯑꯍꯥꯟꯕ ꯅꯨꯃꯤꯠꯁꯤꯗꯕꯨ ꯃꯁꯤ ꯂꯥꯛꯇ ꯂꯥꯛꯈꯤꯁꯅꯨ ꯅꯨꯡꯉꯥꯏꯅꯤ ꯉꯁꯤ꯫" ꯍꯦꯂꯦꯟꯗ꯭ꯔꯁꯨ ꯃꯨꯔꯨꯝ ꯃꯨꯔꯨꯝ ꯁꯣꯜꯂꯤ꯫ "ꯌꯦꯡꯉꯨꯅꯦ, ꯃꯄꯨꯟꯁꯤꯒꯤ ꯅꯨꯄꯤ ꯀꯣꯏꯕꯗꯤ ꯐꯪꯗ꯭ꯔꯕꯅꯤꯅ ꯑꯍꯥꯟꯕ ꯀꯣꯏꯕꯁꯤꯗ ꯌꯥꯝ ꯅꯨꯡꯉꯥꯏꯕꯤꯗꯨꯅꯦꯕ ꯇꯧꯔꯤꯁꯦ꯫ ꯅꯨꯄꯥꯁꯦ ꯉꯁꯤꯗꯤ ꯈꯔ ꯇꯧꯍꯟꯗꯕ ꯌꯥꯗ꯭ꯔꯦ꯫" ꯌꯥꯏꯐꯔꯦꯜꯅ, "ꯑꯗꯣ ꯑꯩꯈꯣꯏꯅꯤꯗꯤ ꯀꯃꯥꯏꯅ ꯄꯥꯎ ꯐꯥꯎꯅꯅꯤ? ꯅꯪꯗꯤ ꯐꯣꯟꯁꯨ ꯄꯥꯏꯗꯕꯅꯤꯅ꯫" "ꯑꯩꯅ ꯍꯥꯏꯗ꯭ꯔꯣ, ꯑꯩꯗꯤ ꯃꯇꯤꯛ ꯆꯥꯗꯦꯅ꯫ ꯆꯤꯊꯤꯁꯨ ꯏꯕ ꯍꯩꯇꯦ꯫ ꯌꯥꯝ ꯋꯥꯅꯤ ꯑꯩꯒ ꯅꯨꯡꯁꯤꯅꯔꯗꯤ꯫" "ꯀꯩꯅꯣ ꯑꯃꯨꯛ ꯍꯥꯏꯔꯛꯏꯗꯨꯕꯣ? ꯑꯃꯨꯛ ꯍꯟꯅ ꯍꯥꯏꯔꯛꯀꯅꯨꯀꯣ꯫ ꯑꯩ ꯐꯣꯟ ꯑꯃ ꯄꯤꯔꯛꯀꯦ ꯅꯪ ꯄꯥꯏꯅꯕ꯫ ꯍꯩꯇ꯭ꯔꯒ ꯅꯪꯒꯤ ꯅꯃꯥꯟꯅꯕꯤꯁꯦ ꯑꯁꯤꯗ ꯇꯥꯛꯍꯜꯂꯣ, ꯑꯗꯨꯝ ꯍꯩꯔꯛꯀꯅꯤꯗ꯫" "ꯑꯗꯨꯃꯥꯏꯅ ꯇꯧꯗꯣꯏ ꯑꯣꯏꯔꯗꯤ ꯑꯩ ꯅꯪꯒ ꯀꯣꯏꯅꯕ ꯉꯝꯃꯔꯣꯏ꯫" ꯌꯥꯏꯐꯔꯦꯜ ꯌꯥꯝ ꯉꯛꯅ, "ꯑꯩ ꯀꯩ ꯁꯣꯏꯕ ꯌꯥꯎꯈ꯭ꯔꯒꯦ? ꯅꯪꯅ ꯑꯃꯨꯛ ꯉꯝꯃꯔꯣꯏ ꯍꯥꯏꯔꯤꯗꯨꯅ?" "ꯅꯣꯏ ꯏꯝꯐꯥꯜ ꯃꯆꯥꯁꯦ ꯈꯤꯇꯪ ꯍꯥꯏꯔꯨ ꯌꯥꯗꯦ, ꯍꯦꯛꯇ ꯍꯦꯟꯖꯤꯜꯂꯛꯇꯧꯒꯤ꯫ ꯑꯗꯨ ꯂꯩꯕꯤꯒꯦ, ꯑꯗꯥ ꯂꯩꯕꯤꯒꯦꯒ꯫ ꯑꯩꯈꯣꯏ ꯅꯨꯄꯤꯁꯦ ꯄꯪꯊꯅꯕ ꯍꯦꯛꯇ ꯇꯧꯔꯛꯄꯁꯤꯗꯅꯦ ꯑꯩꯅ ꯅꯨꯄꯥ ꯀꯣꯏꯕ ꯇꯜꯂꯤꯅ ꯀꯣꯏꯗ꯭ꯔꯤꯁꯦ꯫" ꯌꯥꯏꯐꯔꯦꯜ ꯅꯣꯛꯂꯒ, "ꯍꯣꯏ, ꯍꯣꯏ, ꯅꯪꯅ ꯍꯥꯏꯗꯣ ꯌꯥꯝ ꯆꯨꯝꯃꯦ꯫ ꯑꯗꯣ ꯑꯩꯗꯤ ꯑꯗꯨꯒꯨꯝꯕ ꯅꯨꯄꯥꯗꯤ ꯅꯠꯇꯦ꯫ ꯅꯨꯡꯁꯤꯅꯔꯗꯤ ꯊꯃꯣꯏ ꯁꯦꯡꯅ ꯅꯨꯡꯁꯤꯅꯁꯦ꯫ ꯑꯣꯏꯔꯣꯏꯗꯕ ꯑꯣꯏꯔꯗꯤ ꯑꯗꯨꯝ ꯁꯦꯡꯅ ꯍꯥꯏꯔꯛꯑꯣ꯫ ꯑꯩ ꯋꯥꯔꯧꯕ ꯁꯥꯎꯅꯤꯡꯕ ꯂꯩꯔꯣꯏ꯫" "ꯑꯗꯨꯒꯤ ꯅꯠꯇꯦ ꯇꯥꯃꯣ, ꯁꯨꯝ ꯍꯧꯖꯤꯛ ꯃꯇꯝꯒꯤ ꯇꯧꯅꯔꯤꯁꯤꯗ ꯍꯥꯏꯕꯩ ꯋꯥꯅꯤꯗ꯫ ꯑꯗꯣ ꯑꯩꯈꯣꯏꯁꯨ ꯆꯠꯂꯒꯦ, ꯃꯣꯏꯅ ꯉꯥꯏꯔꯤꯁꯦ ꯀꯨꯏꯔꯦꯕ꯫" "ꯍꯣꯏ, ꯍꯣꯏ, ꯑꯗꯣ ꯑꯩꯅ ꯍꯥꯏꯕꯗꯣ ꯌꯥꯏꯀꯣ? ꯍꯌꯦꯡ ꯉꯥꯛꯇꯪ ꯊꯣꯛꯂꯛꯑꯣ, ꯑꯩ ꯐꯣꯟ ꯊꯤꯜꯂꯛꯑꯒꯦ꯫" "ꯍꯣꯏ, ꯌꯥꯏꯅ ꯅꯨꯡꯉꯥꯏꯇꯦ ꯍꯥꯏꯔꯗꯤ ꯊꯤꯜꯂꯛꯑꯣ꯫" "ꯑꯗꯨꯗꯤ ꯂꯥꯛꯑꯣ, ꯃꯣꯏꯒꯤ ꯃꯅꯥꯛꯇ ꯆꯠꯂꯁꯦ꯫" ꯑꯁꯤ ꯍꯥꯏꯔꯒ ꯃꯔꯨꯞ ꯑꯅꯤꯅ ꯉꯥꯏꯗꯨꯅ ꯂꯩꯔꯤꯕ ꯃꯐꯝ ꯑꯗꯨꯗ ꯂꯥꯛꯏ꯫ ꯃꯣꯏ ꯑꯅꯤꯅ ꯂꯥꯛꯄꯗ ꯃꯔꯨꯞ ꯑꯅꯤꯗ ꯅꯣꯛꯐꯦꯠ ꯅꯣꯛꯐꯦꯠ ꯇꯧꯖꯩ꯫ ꯅꯨꯄꯤ ꯑꯅꯤꯗꯨ ꯄꯨꯟꯅ ꯃꯐꯝ ꯑꯃꯗ ꯂꯦꯞꯄꯤ, ꯑꯗꯨꯒ ꯃꯣꯏ ꯃꯔꯤ ꯋꯥꯔꯤ ꯁꯥꯟꯅꯔꯤ꯫ ꯍꯦꯂꯦꯟꯗ꯭ꯔꯅ, "ꯏꯇꯥꯎ, ꯀꯩꯀꯩ ꯍꯥꯏꯅꯔꯒꯦ? ꯌꯥꯝ ꯀꯨꯏꯅ ꯁꯥꯟꯅꯩ ꯍꯥꯏꯕ ꯋꯥꯔꯤꯗꯣ꯫ ꯌꯥꯗꯤ ꯌꯥꯔꯛꯂꯕ ꯃꯥꯜꯂꯦꯕ꯫" "ꯏꯇꯥꯎ, ꯂꯥꯏꯕꯛ ꯐꯕ ꯍꯥꯏꯒꯗ꯭ꯔꯥ, ꯌꯥꯗꯤ ꯌꯥꯔꯛꯑꯦꯍꯦ꯫" ꯍꯦꯂꯦꯟꯗ꯭ꯔꯅ, "ꯑꯗꯨꯗꯤ ꯑꯩꯈꯣꯏ ꯈꯪꯅꯔꯦ ꯀꯩꯅꯣ, ꯃꯤꯡ ꯑꯝꯇ ꯍꯥꯏꯅꯁꯦ꯫" ꯂꯥꯏꯖꯅ, "ꯑꯩꯒꯤ ꯃꯤꯡ ꯂꯥꯏꯖ, ꯑꯗꯨꯒ ꯑꯩꯒꯤ ꯏꯇꯥꯁꯤꯅ ꯑꯅꯨ꯫" ꯍꯦꯂꯦꯟꯗ꯭ꯔ ꯅꯣꯛꯐꯦꯠ ꯇꯧꯔꯒ, "ꯍꯣꯏ, ꯑꯩꯒꯤ ꯃꯤꯡꯅ ꯍꯦꯂꯦꯟꯗ꯭ꯔ, ꯑꯗꯨꯒ ꯑꯩꯒꯤ ꯏꯇꯥꯎꯒꯤꯗꯤ ꯈꯪꯂꯝꯂꯅꯤ ꯈꯪꯉꯤ꯫" ꯂꯥꯏꯖ ꯅꯣꯛꯂꯒ, "ꯍꯣꯏ, ꯑꯗꯨꯗꯤ ꯑꯩꯈꯣꯏ ꯑꯃꯨꯛ ꯆꯪꯉꯒꯦ꯫" ꯌꯥꯏꯐꯔꯦꯜꯅ, "ꯍꯣꯏ, ꯍꯌꯦꯡ ꯑꯩꯅ ꯍꯥꯏꯕꯗꯣ ꯀꯥꯎꯅꯨꯀꯣ꯫" ꯂꯥꯏꯖꯁꯨ ꯍꯣꯏ ꯍꯥꯏꯕꯒꯨꯝ ꯃꯉꯛꯇꯣ ꯑꯗꯨꯝ ꯅꯣꯝꯂꯝꯂꯒ ꯃꯣꯏ ꯑꯅꯤꯁꯨ ꯃꯌꯨꯝꯂꯣꯝꯗ ꯍꯜꯂꯛꯂꯦ꯫ ꯅꯨꯄꯥ ꯑꯅꯤꯗꯨꯁꯨ ꯆꯠꯈ꯭ꯔꯦ꯫ ꯂꯝꯕꯤꯗ ꯋꯥꯔꯤ ꯁꯥꯅ ꯁꯥꯅ ꯂꯥꯛꯏ꯫ ꯑꯅꯨꯅ, "ꯀꯩ ꯇꯧꯔꯤ ꯍꯥꯏꯒꯦ? ꯃꯆꯤꯟ ꯃꯅꯥꯎ, ꯂꯝ, ꯃꯤꯡ ꯂꯣꯏ ꯍꯥꯏꯔꯛꯑꯣ꯫ ꯌꯥꯝ ꯐꯕꯗꯤ ꯃꯥꯜꯂꯦꯕ꯫" "ꯂꯝꯅꯅꯦ ꯊꯥꯡꯃꯩꯕꯟꯅꯦ ꯍꯥꯏ, ꯃꯤꯡꯅ ꯌꯥꯏꯐꯔꯦꯜ꯫ ꯑꯗꯨꯒ ꯀꯩ ꯇꯧꯔꯤꯒꯦ ꯍꯥꯏꯗꯨꯗꯤ ꯍꯪꯍꯧꯗ꯭ꯔꯦ꯫" "ꯑꯗꯣ ꯅꯪꯕꯨ ꯄꯥꯝꯂꯕꯣ ꯍꯥꯏꯕ?" ꯂꯥꯏꯖ ꯏꯀꯥꯏꯅ, "ꯄꯥꯝꯃꯦ꯫ ꯌꯥꯝ ꯐꯔꯝꯗꯧ ꯃꯥꯜꯂꯦ꯫" "ꯍꯣ, ꯅꯪꯅꯕꯨ ꯄꯥꯝꯂꯗꯤ ꯀꯥꯏꯅꯗꯅꯕ ꯍꯣꯠꯅꯧꯀꯣ꯫ ꯀꯥꯏꯅꯔꯗꯤꯅꯦ ꯌꯥꯝ ꯋꯥꯏ ꯍꯥꯏꯕꯅꯤ꯫ ꯑꯗꯨꯅ ꯀꯥꯏꯅꯗꯅꯕ ꯍꯣꯠꯅꯖꯧ꯫" ꯋꯥꯔꯤ ꯁꯥꯅ ꯁꯥꯅ ꯂꯥꯛꯂꯤꯉꯩ ꯇꯨꯡꯂꯣꯝꯗꯒꯤ ꯀꯅꯥꯒꯨꯝꯕ ꯑꯃꯅ ꯀꯧꯔꯛꯄꯒꯤ ꯈꯣꯟꯖꯦꯜ ꯇꯥꯕꯗ ꯑꯣꯟꯊꯣꯛꯇꯨꯅ ꯌꯦꯡꯂꯨꯕ ꯃꯇꯝꯗ ꯂꯩꯀꯥꯏꯒꯤ ꯃꯆꯦ ꯁꯣꯐꯤꯌꯥ ꯑꯣꯏꯔꯝꯃꯤ꯫ ꯁꯣꯐꯤꯌꯥ ꯑꯣꯏꯔꯝꯕꯗꯨꯗ ꯃꯈꯣꯏ ꯑꯅꯤ ꯌꯥꯝꯅ ꯍꯔꯥꯎꯕꯅ ꯂꯣꯏꯈ꯭ꯔꯦ꯫ ꯁꯣꯐꯤꯌꯥ ꯇꯞꯅ ꯂꯥꯛꯇꯨꯅ ꯃꯣꯏꯒꯤ ꯃꯅꯥꯛꯇ ꯂꯦꯞꯇꯨꯅ ꯋꯥꯔꯤ ꯁꯥꯕ ꯍꯧꯔꯛꯏ꯫ "ꯅꯣꯏ ꯑꯅꯤꯕꯨ ꯀꯥꯏ ꯆꯠꯂꯨꯏꯅꯣ?" ꯂꯥꯏꯖ ꯅꯣꯛꯂꯒ, "ꯏꯆꯦ, ꯂꯩꯀꯣꯜꯗ ꯆꯠꯇꯕ ꯀꯨꯏꯔꯦꯅ ꯁꯨꯝ ꯆꯠꯂꯨꯕꯅꯦ꯫" ꯁꯣꯐꯤꯌꯥꯅ, "ꯍꯣꯏ, ꯑꯗꯣ ꯂꯥꯏꯖ, ꯑꯩꯗꯣ ꯅꯣꯏ ꯇꯥꯆꯧꯗꯣ ꯌꯥꯝ ꯁꯥꯎꯅꯤꯡꯉꯦ꯫ ꯋꯥ ꯈꯪꯖꯤꯟꯅꯗꯅ ꯑꯗꯨꯝ ꯂꯩ ꯍꯥꯏꯕ꯫" ꯂꯥꯏꯖꯁꯨ ꯅꯣꯛꯂꯒ, "ꯑꯗꯨꯅꯦ ꯏꯆꯦ, ꯑꯩꯈꯣꯏꯅꯁꯨ ꯌꯨꯝꯗ ꯒꯤꯔꯤ ꯒꯤꯔꯤ ꯇꯛꯄꯅ ꯂꯣꯏꯔꯕꯅꯦ꯫ ꯑꯗꯣ ꯏꯆꯦ, ꯑꯩꯈꯣꯏ ꯇꯥꯆꯧꯅ ꯏꯆꯦꯁꯦ ꯅꯨꯡꯗꯤ ꯅꯨꯡꯁꯤꯕꯅꯤꯀꯣ꯫" "ꯈꯪꯗ꯭ꯔꯦꯗ ꯂꯥꯏꯖ, ꯅꯨꯡꯁꯤꯔꯤꯔꯥ ꯅꯨꯡꯁꯤꯗ꯭ꯔꯤꯔꯥ ꯑꯩ ꯒ꯭ꯌꯥꯟ ꯑꯝꯇ ꯇꯥꯗ꯭ꯔꯦ꯫ ꯑꯗꯣ ꯂꯥꯏꯖ, ꯅꯪ ꯒꯤꯔꯤ ꯒꯤꯔꯤ ꯈꯔ ꯇꯛꯎꯀꯣ, ꯅꯠꯇ꯭ꯔꯗꯤ ꯑꯩ ꯂꯨꯍꯣꯡꯕꯅ ꯍꯥꯟꯕ ꯇꯥꯔꯦꯕ꯫ ꯏꯃꯥ ꯍꯣꯏꯅꯅꯦ ꯂꯨꯍꯣꯡꯅꯕꯅ ꯑꯩꯉꯣꯟꯗꯅꯦ ꯒꯤꯔꯤ ꯒꯤꯔꯤ ꯇꯛꯄꯗ ꯂꯣꯏꯔꯕꯅꯦ꯫" "ꯏꯆꯦ, ꯑꯗꯨ ꯌꯥꯗꯦꯀꯣ꯫ ꯅꯪ ꯍꯣꯔꯦꯟꯃꯛ ꯆꯦꯜꯂꯛꯑꯣ꯫ ꯑꯩ ꯇꯥꯆꯧꯗꯣ ꯉꯝꯅꯕ ꯊꯥꯔꯛꯀꯦꯕ꯫ ꯍꯣꯔꯦꯟ ꯆꯦꯜꯂꯛꯎꯀꯣ꯫ ꯅꯆꯦꯒꯤꯗꯤ ꯔꯦꯗꯤꯅꯤ ꯀꯩꯅꯣ꯫ ꯑꯗꯣ ꯍꯣꯔꯦꯟ ꯅꯪ ꯉꯝꯅꯕ ꯊꯥꯔꯛꯀꯗꯕ, ꯁꯣꯏꯅꯗꯕꯤ ꯀꯣ꯫" "ꯍꯣꯏ ꯏꯆꯦ, ꯑꯗꯨꯗꯤ ꯑꯩꯈꯣꯏ ꯆꯠꯂꯒꯦꯀꯣ꯫" "ꯍꯣꯏ ꯍꯣꯏ, ꯑꯩꯁꯨ ꯍꯟꯈ꯭ꯔꯒꯦ꯫ ꯅꯪ ꯁꯣꯏꯔꯛꯀꯅꯨꯀꯣ꯫" "ꯍꯣꯏ ꯏꯆꯦ꯫" ꯑꯁꯤ ꯍꯥꯏꯔꯒ ꯃꯈꯣꯡ ꯑꯗꯨ ꯀꯟꯅ ꯀꯟꯅ ꯊꯥꯡꯗꯨꯅ ꯂꯥꯛꯏ꯫ ꯂꯥꯏꯖꯒꯤ ꯃꯑꯣꯡ ꯑꯗꯨꯗ ꯑꯅꯨ ꯏꯁꯧ ꯇꯧꯔꯛꯏ꯫ "ꯀꯔꯤꯅꯣ? ꯂꯥꯟ ꯂꯥꯛꯄ꯭ꯔꯥ ꯍꯥꯏꯕ? ꯈꯔ ꯇꯞꯅ ꯆꯠꯁꯤ ꯀꯩꯗꯧꯔꯒꯦ?" ꯂꯥꯏꯖ ꯌꯥꯝ ꯊꯨꯅ ꯆꯠꯅ ꯆꯠꯅ ꯍꯥꯏꯔꯛꯏ꯫ "ꯑꯗꯨꯒꯤ ꯃꯇꯝ ꯅꯠꯇꯦ ꯍꯥꯏꯕ꯫ ꯇꯌꯥꯏ ꯍꯜꯂꯛꯇ꯭ꯔꯤꯉꯩꯗꯅꯦ, ꯑꯩ ꯑꯩꯈꯣꯏ ꯇꯥꯆꯧꯗꯣ ꯂꯥꯟ ꯇꯧꯔꯒ ꯅꯨꯄꯤ ꯅꯝꯗꯅ ꯆꯦꯜꯍꯟꯗꯣꯏꯅꯦꯕ꯫ ꯑꯗꯣ ꯈꯔ ꯇꯞꯅ ꯆꯠꯂꯣ ꯍꯥꯏꯕ, ꯑꯩ ꯌꯥꯝ ꯋꯥꯏ ꯍꯥꯏꯕ ꯅꯪꯕꯣ꯫ ꯑꯁ, ꯅꯨꯄꯤ ꯃꯥꯟꯈꯤꯗ꯭ꯔꯦꯍꯦ, ꯉꯝꯅꯕ ꯂꯥꯛꯑꯣ ꯍꯥꯏꯕ꯫" ꯌꯥꯝ ꯊꯨꯅ ꯀꯟꯅ ꯀꯟꯅ ꯂꯥꯛꯄꯅ ꯌꯨꯝ ꯌꯧꯔꯦ꯫ ꯌꯨꯝ ꯍꯦꯛ ꯌꯧꯕꯒ ꯑꯅꯨꯗꯤ ꯂꯥꯏꯖꯒꯤ ꯐꯃꯨꯡꯗ ꯇꯥꯈ꯭ꯔꯦ꯫ ꯑꯗꯨꯕꯨ ꯂꯥꯏꯖꯗꯤ ꯃꯆꯤꯟꯗ ꯃꯨꯔꯨꯝ ꯃꯨꯔꯨꯝ ꯁꯣꯟꯗꯨꯅ ꯂꯩ꯫ ꯀꯩꯗꯧꯔꯤꯅꯣ ꯈꯪꯗꯦꯕ꯫ ꯇꯌꯥꯏ ꯂꯥꯛꯇ꯭ꯔꯤꯉꯩꯗ ꯍꯜꯂꯛꯑꯗꯤ ꯐꯗꯧꯅꯤ꯫ ꯄꯨꯡ 4 ꯇꯥꯗꯧꯔꯦꯕ, ꯍꯜꯂꯛꯄꯗꯤ ꯌꯥꯔꯕꯅꯤ꯫ ꯑꯁꯤ ꯍꯥꯏꯔꯒ ꯑꯃꯨꯛ ꯅꯣꯛꯐꯦꯠ ꯇꯧꯖꯩ, ꯑꯗꯨꯒ ꯇꯞꯅ ꯑꯃꯨꯛ ꯍꯥꯏ, "ꯈꯪꯅꯤꯗꯅ, ꯇꯥꯆꯧ ꯉꯁꯤꯗꯤ ꯀꯅꯥꯅ ꯉꯝꯒꯦ ꯌꯦꯡꯅꯕ ꯇꯥꯔꯦ꯫ ꯂꯥꯛꯇ ꯂꯥꯛꯈꯤꯁꯅꯨ꯫" ꯁꯣꯝꯗꯅ ꯅꯤꯡꯊꯤꯂꯦꯝꯕꯤ, "ꯑꯁ, ꯆꯠꯈ꯭ꯔꯖꯥꯠꯂꯅꯦ? ꯅꯍꯥꯟꯈꯩꯗꯤ ꯑꯣꯇꯣ ꯉꯥꯏꯔꯒ ꯂꯩꯕꯅꯤꯗ ꯁꯤꯒꯤ ꯃꯇꯝꯁꯦ꯫ ꯑꯩꯅꯗꯤ ꯃꯥ ꯄꯤꯖꯒꯦꯅ ꯃꯁꯤꯗꯩꯁꯤꯗ ꯑꯆꯥꯄꯣꯠꯀ ꯃꯌꯥꯝ ꯂꯩꯔꯛꯏ꯫" ꯃꯆꯤꯟꯗ ꯃꯨꯔꯨꯝ ꯃꯨꯔꯨꯝ ꯁꯣꯟꯗꯨꯅ ꯋꯦꯇꯤꯡ ꯁꯦꯗ ꯑꯗꯨꯗ ꯅꯨꯡꯁꯤꯖꯕ ꯃꯥꯕꯨ ꯉꯥꯏꯗꯨꯅ ꯂꯩꯔꯤ꯫ ꯎꯔꯦ ꯃꯣꯡ ꯍꯥꯗꯅ ꯊꯣꯛꯂꯛꯄ ꯑꯗꯨ꯫ ꯃꯗꯨ ꯎꯕꯗ ꯃꯥꯏꯊꯣꯡ ꯃꯀꯥ ꯂꯥꯝꯖꯩ, ꯑꯗꯨꯒ ꯇꯞꯅ ꯑꯃꯨꯛ ꯍꯥꯏꯖꯩ, "ꯑꯁ, ꯆꯠꯇꯤ ꯆꯠꯂꯝꯗ꯭ꯔꯤꯗ, ꯏꯁꯣꯔꯁꯦ ꯂꯩꯗꯤ ꯂꯩꯕꯖꯥꯠꯅꯤ꯫" ꯑꯁꯨꯝꯅ ꯉꯥꯏꯍꯥꯛ ꯂꯩꯕꯒ ꯅꯨꯄꯥ ꯑꯗꯨꯁꯨ ꯅꯣꯛꯃꯤ ꯅꯣꯛꯃꯤ ꯇꯧꯗꯨꯅ ꯃꯅꯥꯛꯇ ꯂꯥꯛꯇꯨꯅ ꯇꯞꯅ ꯍꯥꯏꯔꯛꯏ, "ꯀꯩꯗꯧꯔꯝꯃꯤꯅꯣ ꯅꯤꯡꯊꯤ?" ꯅꯤꯡꯊꯤꯂꯦꯝꯕꯤ ꯍꯔꯥꯎꯅ, "ꯑꯩꯔꯣ? ꯗꯥ ꯔꯣꯕꯥꯔꯠ ꯉꯥꯏꯔꯝꯕꯅꯦ꯫ ꯀꯩꯒꯤ? ꯀꯩ ꯂꯩꯔꯒꯦ?" "ꯀꯩꯁꯨ ꯂꯩꯇꯦꯗ, ꯁꯤꯁꯦ ꯄꯤꯒꯦ ꯇꯧꯕ꯫" ꯑꯁꯤ ꯍꯥꯏꯔꯒ ꯑꯆꯥꯄꯣꯠ ꯌꯥꯎꯕ ꯄꯣꯂꯤꯊꯤꯟ ꯕꯦꯒ ꯑꯍꯨꯝ ꯃꯔꯤ ꯑꯗꯨ ꯄꯤ, ꯃꯈꯨꯠꯇꯨ ꯄꯥꯏꯔꯒ ꯄꯥꯏꯍꯜꯂꯤ꯫ "ꯌꯥꯝꯃꯟꯗ꯭ꯔꯣ ꯁꯤꯗꯤ? ꯅꯪ ꯈꯔ ꯂꯧꯍꯧꯗꯅ꯫" "ꯑꯩꯗꯤ ꯌꯥꯔꯅꯤꯌꯦ, ꯗꯥ ꯔꯣꯕꯥꯔꯠ ꯂꯣꯏꯅ ꯄꯨꯕꯤꯈ꯭ꯔꯣ, ꯄꯤꯖꯅꯤꯡꯃꯟꯗꯅ ꯇꯧꯕꯅꯦ꯫" "ꯍꯣꯏ, ꯑꯗꯣ ꯑꯣꯇꯣꯁꯨ ꯂꯥꯛꯑꯦ, ꯆꯠꯂꯨꯈꯤꯒꯦꯀꯣ꯫" ꯑꯁꯤ ꯍꯥꯏꯔꯝꯂꯒ ꯑꯣꯇꯣꯗ ꯀꯥꯈꯠꯇꯨꯅ ꯆꯠꯈ꯭ꯔꯦ꯫ ꯅꯨꯡꯁꯤꯖꯕ ꯃꯥꯅ ꯆꯠꯈꯤꯕ ꯑꯗꯨ ꯌꯦꯡꯖꯗꯨꯅ ꯂꯩꯍꯧꯔꯤ꯫ ꯑꯗꯨꯒ ꯅꯣꯛꯐꯦꯠ ꯇꯧꯔꯒ ꯑꯣꯟꯊꯣꯛꯂꯛꯄꯅꯤ꯫ ꯑꯗꯨꯕꯨ ꯃꯃꯥ ꯂꯦꯞꯇꯨꯅ ꯂꯩꯔꯝꯃꯤ꯫ ꯃꯗꯨ ꯎꯕꯗ ꯃꯥꯗꯤ ꯈꯪꯄ꯭ꯔꯦꯛ ꯈꯪꯈ꯭ꯔꯦ꯫ ꯁꯤꯃꯥꯅ, "ꯁꯤꯔꯥ ꯅꯪꯅ ꯊꯕꯛ ꯑꯃ ꯍꯥꯏꯁꯦ? ꯍꯥꯏ, ꯑꯩꯉꯣꯟꯗꯒꯤ ꯁꯦꯜ ꯇꯞꯇꯥꯏ ꯂꯧꯊꯣꯛꯑꯒ ꯏꯆꯥꯗꯤ ꯅꯨꯄꯥꯗ ꯊꯥꯗꯔꯤꯕ ꯑꯣꯏꯔꯦ?" ꯃꯃꯥꯅ ꯍꯥꯏꯔꯤꯕ ꯑꯗꯨ ꯈꯨꯝꯗꯕꯤꯗ ꯒꯝ ꯒꯝ ꯃꯌꯨꯝꯗ ꯆꯠꯈꯤ꯫ ꯃꯃꯥꯗꯨꯁꯨ ꯃꯆꯥꯕꯨ ꯇꯥꯟꯅꯗꯨꯅ ꯂꯥꯛꯏ꯫ ꯁꯨꯝ ꯂꯥꯛꯄꯅ ꯌꯨꯝ ꯌꯧꯔꯦ꯫ ꯀꯥ ꯃꯅꯨꯡꯗ ꯆꯪꯂꯛꯄꯗ ꯃꯆꯥꯅꯨꯄꯤꯗꯨ ꯃꯥꯒꯤ ꯏꯁꯧꯗꯨ ꯍꯧꯔꯛꯂꯦ꯫ "ꯀꯩꯅꯣ ꯍꯥꯏꯕ? ꯏꯃꯥꯅ ꯇꯧꯔꯤꯁꯤꯕꯨ? ꯑꯩꯁꯤꯕꯨ ꯃꯤꯃꯥꯡꯗ ꯌꯣꯜꯂꯤꯁꯦ ꯀꯩꯒꯤꯅꯣꯕ? ꯑꯩ ꯌꯣꯜꯂꯒ ꯀꯩ ꯀꯥꯟꯅꯕ ꯐꯪꯒꯦꯕ ꯏꯃꯥꯗ?" "ꯀꯔꯤ? ꯑꯩꯅ ꯅꯪꯒꯤ ꯀꯔꯤ ꯌꯣꯜꯂꯒꯦ ꯍꯥ? ꯌꯣꯟꯗꯦ ꯍꯥꯏꯒꯦꯔꯣ? ꯏꯃꯥꯅ ꯑꯩꯕꯨ ꯍꯧꯖꯤꯛ ꯃꯤꯃꯥꯡꯗ ꯆꯩꯔꯤꯗꯨꯗꯤ ꯁꯣꯅꯣ ꯆꯨꯕ꯭ꯔꯥ ꯍꯥꯏꯕ? ꯑꯩꯁꯦ ꯐꯅ ꯐꯠꯇ꯭ꯔꯁꯨ ꯑꯩꯁꯦ ꯂꯩꯁꯥꯕꯤ ꯍꯥꯏꯕꯗꯣ ꯐꯥꯔꯕꯅꯦ꯫" "ꯍꯩ, ꯂꯩꯁꯥꯕꯤ ꯐꯥꯖꯩ ꯍꯥꯏꯕꯩ ꯋꯥꯅꯤꯅꯦꯍꯦ, ꯑꯉꯥꯡꯗꯧꯅ ꯇꯧꯔꯤꯅꯦꯍꯦ꯫ ꯂꯣꯟꯅ ꯊꯨꯞꯅꯒ ꯀꯣꯏꯔꯗꯅ, ꯅꯋꯥꯗꯣ ꯀꯣꯏꯒꯦ ꯍꯥꯏꯔꯗꯤ ꯅꯪꯁꯦ ꯆꯥꯎꯔꯕꯅꯦ, ꯑꯐ ꯐꯠꯇ ꯈꯪꯂꯕ꯫ ꯑꯗꯨꯅꯅꯦ, ꯅꯨꯄꯥ ꯀꯣꯏꯕꯗ ꯑꯩꯉꯣꯟꯗ ꯍꯥꯏꯔꯝꯃꯨ꯫ ꯍꯌꯦꯡ ꯐꯠꯇ ꯅꯨꯡꯗ ꯊꯣꯛꯂꯗꯤ ꯀꯅꯥꯅ ꯋꯥꯗꯣꯏꯁꯦ ꯍꯥ? ꯑꯩꯅꯤꯅꯦꯍꯦ ꯑꯩ꯫" ꯃꯃꯥꯅ ꯍꯥꯏꯔꯛꯂꯤꯕ ꯋꯥ ꯑꯗꯨ ꯆꯨꯝꯕꯅ ꯃꯥꯁꯨ ꯃꯃꯥꯗ ꯑꯣꯟꯁꯤꯟꯗꯨꯅ ꯈꯨꯝꯂꯨꯗ꯭ꯔꯦ꯫ ꯇꯨꯃꯤꯟꯅ ꯑꯁꯨꯝ ꯂꯩ꯫ ꯃꯃꯥꯗꯣ ꯑꯃꯨꯛꯀꯁꯨ ꯇꯞꯅ ꯃꯈꯥ ꯇꯥꯔꯛꯏ꯫ "ꯅꯪꯅ ꯉꯁꯥꯏ ꯋꯥꯔꯤ ꯁꯥꯟꯅꯔꯤꯕ ꯅꯨꯄꯥꯗꯨꯕꯨ ꯀꯔꯤ ꯂꯝꯗꯒꯤꯅꯣ? ꯃꯤꯡꯅ ꯀꯔꯤ ꯀꯧꯒꯦꯕ? ꯈꯪꯅꯕꯅ ꯀꯌꯥꯝ ꯀꯨꯏꯔꯕ?" "ꯏꯃꯥ, ꯏꯃꯥꯅ ꯈꯜꯂꯤꯕ ꯃꯌꯥꯝꯗꯣ ꯂꯣꯏ ꯁꯣꯏꯔꯦ꯫ ꯑꯩꯅ ꯁꯨꯝ ꯄꯥꯝꯖꯕ, ꯑꯗꯨꯒꯤ ꯑꯩꯅ ꯍꯧꯖꯟꯕꯅꯦꯕ꯫ ꯃꯃꯤꯡꯅ ꯔꯣꯕꯥꯔꯠ ꯍꯥꯏꯌꯦ꯫ ꯃꯥꯗꯣ ꯍꯧꯖꯤꯛ ꯍꯧꯖꯤꯛ ꯑꯣꯖꯥ ꯑꯣꯏꯔꯦ꯫ ꯂꯝꯅ ꯀꯩꯀꯣꯜ ꯍꯥꯏꯌꯦ꯫" ꯁꯤꯃꯥ ꯅꯣꯛꯂꯒ, "ꯍꯩꯃꯥ, ꯍꯩꯃꯥ, ꯇꯧꯔꯤꯁꯦ ꯌꯦꯡꯉꯨꯅꯦꯍꯦ꯫ ꯌꯥꯏꯀꯣ, ꯏꯃꯥꯅ ꯌꯥꯏ꯫ ꯅꯍꯥꯟꯋꯥꯏ ꯏꯃꯥꯅ ꯇꯧꯔꯛꯄ ꯊꯕꯛꯅꯤ ꯏꯆꯥꯅ ꯇꯧꯔꯤꯗꯣ꯫ ꯂꯋꯥꯏ ꯃꯆꯥꯅꯦ꯫ ꯑꯗꯨꯅ ꯃꯕꯨꯛꯁꯨ ꯐꯔꯝꯒꯅꯤ꯫ ꯈꯨꯡꯒꯪ ꯑꯣꯏꯕꯅꯤꯅꯅꯦ, ꯃꯕꯨꯛꯁꯨ ꯂꯣꯏ ꯐꯒꯟꯕꯅꯦ꯫ ꯑꯗꯨꯅ ꯅꯪ ꯉꯝꯅꯕ ꯍꯣꯠꯅꯔꯣ꯫ ꯅꯨꯄꯥꯗꯨꯗ ꯂꯩꯕꯗꯤꯅꯦ, ꯏꯃꯥꯅ ꯁꯞꯄꯣꯔꯠ ꯇꯧꯔꯒꯦ꯫" ꯅꯤꯡꯊꯤꯂꯦꯝꯕꯤ ꯏꯀꯥꯏꯅ, "ꯑꯁ, ꯑꯩꯈꯣꯏ ꯃꯥꯁꯤꯗꯤꯕ꯫ ꯇꯧꯔꯤꯁꯦ ꯌꯦꯡꯉꯨꯅꯦꯍꯦ, ꯃꯁꯛꯁꯤꯒ ꯏꯀꯥꯏꯗꯅꯒ ꯇꯧꯋꯦ ꯍꯥꯏꯕ꯫ ꯑꯗꯨꯃꯥꯏꯅ ꯏꯀꯥꯏꯔꯗꯤꯅꯦ, ꯃꯤꯅ ꯃꯥꯏ ꯂꯧꯖꯈ꯭ꯔꯁꯅꯤ꯫" ꯌꯨꯝ ꯑꯗꯨꯗ ꯃꯇꯣꯝꯇ ꯃꯕꯨꯡ ꯂꯥꯛꯇꯕꯒꯤ ꯏꯁꯧ ꯇꯧꯔꯤ꯫ ꯉꯁꯥꯏꯗꯒꯤ ꯃꯥꯅ ꯇꯧꯔꯤꯕ ꯏꯁꯧ ꯑꯗꯨ ꯑꯅꯨꯅ ꯇꯥꯕ ꯉꯝꯗ꯭ꯔꯦ ꯍꯥꯏꯕꯒꯨꯝ ꯇꯞꯅ ꯍꯥꯏꯔꯛꯏ꯫ "ꯂꯥꯏꯖꯥ, ꯀꯩꯅꯣ ꯅꯪ ꯇꯧꯔꯤꯁꯤꯕꯣ? ꯅꯪꯕꯨ ꯉꯥꯎꯔꯕ ꯍꯥꯏꯕ? ꯇꯥꯆꯧꯗꯣ ꯑꯗꯨꯝ ꯂꯥꯛꯇꯧ ꯂꯩꯔꯦ꯫ ꯑꯗꯨꯒ ꯅꯪꯅ ꯇꯧꯔꯤꯁꯦ ꯀꯩꯅꯣꯕ? ꯑꯅꯨ, ꯑꯩꯅ ꯍꯥꯏꯕꯗꯤ ꯅꯨꯄꯤꯗꯣ ꯊꯤꯌꯨ ꯍꯥꯏꯕꯁꯨ ꯌꯥꯗꯦ꯫ ꯑꯗꯨ ꯑꯣꯏꯔꯗꯤ ꯃꯤ ꯅꯨꯄꯤꯅ ꯌꯥꯔꯕꯗꯨꯕꯨ꯫ ꯑꯁ, ꯑꯩꯗꯤꯕꯀꯣ, ꯑꯩꯈꯣꯏ ꯇꯥꯆꯧꯁꯦ ꯇꯥꯆꯧ ꯍꯥꯏꯁꯤꯅꯤ꯫" ꯍꯥꯏꯅꯔꯤꯉꯩ ꯇꯥꯟꯖꯥꯗꯨꯗ ꯃꯕꯨꯡ ꯑꯅꯤꯁꯨ ꯄꯨꯟꯅ ꯂꯥꯛꯂꯦ꯫ ꯃꯕꯨꯡ ꯑꯅꯤꯅ ꯍꯦꯛ ꯌꯧꯔꯛꯄꯒ ꯃꯥꯒꯤ ꯏꯁꯧꯗꯨ ꯍꯧꯈ꯭ꯔꯦ꯫ "ꯀꯥꯏ ꯆꯠꯂꯨꯒꯦ ꯍꯥꯏꯕ? ꯅꯨꯃꯤꯗꯥꯡ ꯇꯥꯗꯧꯔꯦ꯫ ꯅꯣꯏ ꯑꯅꯤꯀꯣ ꯉꯁꯤ ꯁꯣꯏꯔꯣꯏ ꯍꯥꯏꯁꯤꯅꯦ꯫" ꯃꯆꯟꯒꯤ ꯅꯍꯥꯟ ꯃꯈꯩ ꯇꯧꯗꯅ ꯇꯧꯊꯣꯔꯛꯄ ꯊꯧꯗꯣꯛ ꯑꯗꯨꯗ ꯃꯕꯨꯡ ꯑꯅꯤꯗꯨ ꯇꯤꯡꯉꯛ ꯇꯤꯡꯉꯛ ꯌꯦꯡꯅꯗꯨꯅ ꯂꯩ꯫ ꯑꯗꯨꯒ ꯇꯞꯅ ꯍꯥꯏꯔꯛꯏ ꯔꯣꯕꯥꯔꯠꯅ, "ꯀꯩꯗꯧꯔꯒꯦ ꯅꯪꯅ ꯏꯁꯧ ꯇꯧꯔꯤꯗꯨꯕꯣ? ꯑꯩꯈꯣꯏꯗꯤ ꯀꯣꯛꯁꯦ ꯉꯥꯎꯔꯦ ꯍꯥꯏꯕ꯫ ꯑꯇꯩ ꯂꯥꯏꯔꯤ, ꯁꯦ, ꯑꯆꯥꯄꯣꯠ ꯆꯥꯎ ꯂꯥꯛꯑꯣ꯫ ꯑꯅꯨꯁꯨ ꯀꯧꯔꯛꯑꯣ꯫" "ꯇꯌꯥꯏ, ꯅꯪꯒꯤ ꯑꯆꯥꯄꯣꯠꯀ ꯂꯥꯏꯔꯤ꯫ ꯆꯠꯂꯣ, ꯇꯥꯆꯧ, ꯏꯔꯨꯖꯧꯔꯣ꯫" ꯃꯆꯟꯒꯤ ꯋꯥꯍꯩ ꯑꯗꯨ ꯇꯥꯕꯗ ꯇꯤꯡꯉꯛ ꯇꯤꯡꯉꯛ ꯌꯦꯡꯗꯨꯅ ꯇꯞꯅ ꯈꯨꯝꯂꯛꯏ ꯃꯅꯤꯅ, "ꯀꯩꯗꯧꯔꯒꯦ ꯏꯆꯟ? ꯅꯪꯅ ꯉꯁꯥꯏꯗꯒꯤ ꯇꯧꯔꯤꯕ ꯃꯌꯥꯝꯁꯤꯕꯨ ꯑꯩ ꯀꯣꯛꯀ ꯉꯥꯎꯔꯦ꯫ ꯀꯩ ꯂꯩꯔꯒꯦꯕ?" ꯂꯥꯏꯖ ꯁꯧ ꯁꯧ ꯂꯥꯎꯅ, "ꯇꯥꯆꯧ, ꯑꯩ ꯉꯁꯤꯀꯣ ꯏ ꯀꯥꯔꯛꯀꯅꯤ ꯍꯥꯏꯁꯤꯅꯤ꯫ ꯆꯠꯂꯣ, ꯏꯔꯨꯖꯔꯨꯔꯣ ꯇꯥꯆꯧ꯫ ꯏꯆꯦ ꯁꯣꯐꯤꯌꯥꯅ ꯉꯥꯏꯗꯨꯅ ꯂꯩꯔꯝꯃꯅꯤ ꯍꯥꯏꯕ꯫ ꯉꯁꯤ ꯇꯥꯆꯧ ꯅꯨꯄꯤ ꯆꯦꯟꯗꯕ ꯌꯥꯔꯣꯏ꯫" ꯍꯥꯏꯔꯛꯂꯤꯕ ꯋꯥ ꯑꯗꯨ ꯃꯥꯒꯤ ꯇꯌꯥꯏꯁꯨ ꯁꯄꯣꯔꯠ ꯇꯧꯔꯛꯏ꯫ "ꯑꯗꯨꯒꯤ ꯑꯣꯏꯔꯗꯤ ꯇꯥꯆꯧ, ꯆꯠꯂꯣ꯫ ꯏꯔꯨꯗꯣ ꯁꯠ ꯁꯠ ꯂꯨꯖꯊꯣꯛꯎꯔꯣ꯫ ꯏꯇꯩꯃꯗꯣ ꯂꯧꯔꯨꯔꯣꯕ꯫" "ꯀꯩꯅꯣ ꯅꯣꯏꯅ ꯇꯧꯔꯤꯁꯤꯕꯣ? ꯑꯩ ꯒ꯭ꯌꯥꯟꯒ ꯑꯝꯇ ꯇꯥꯗ꯭ꯔꯦ꯫" "ꯇꯥꯆꯧ, ꯒ꯭ꯌꯥꯟꯗꯣ ꯀꯣꯟꯅ ꯇꯥꯔꯣ ꯍꯥꯏꯕ, ꯅꯨꯃꯤꯠꯁꯨ ꯇꯥꯗꯣꯔꯦ꯫" "ꯍꯣꯏ꯫" ꯑꯁꯤ ꯍꯥꯏꯔꯝꯂꯒ ꯃꯆꯤꯟ ꯃꯅꯥꯎ ꯑꯅꯤꯒꯤ ꯃꯔꯩꯗ ꯂꯩꯕ ꯉꯝꯗ꯭ꯔꯗꯨꯅ ꯏꯔꯨꯖꯕ ꯆꯠꯈ꯭ꯔꯦ꯫ ꯃꯌꯥꯝꯕꯅ ꯆꯠꯈ꯭ꯔꯕꯗ ꯃꯣꯏ ꯑꯅꯤ ꯋꯥꯔꯤ ꯁꯥꯟꯅꯔꯤ꯫ ꯂꯥꯏꯖꯅ, "ꯇꯌꯥꯏ, ꯉꯁꯤꯗꯤ ꯑꯩꯈꯣꯏ ꯇꯥꯆꯧꯁꯦ ꯅꯨꯄꯤ ꯆꯦꯟꯗꯣꯔꯦ꯫ ꯑꯗꯨꯅꯦ, ꯑꯩꯗꯤ ꯌꯥꯝ ꯅꯨꯡꯉꯥꯏ꯫" ꯁꯥꯟꯅꯔꯤꯕ ꯑꯗꯨ ꯑꯅꯨꯅ ꯃꯔꯛ ꯊꯠꯇꯨꯅ ꯈꯣꯟ ꯈꯔ ꯀꯟꯅ ꯍꯥꯏꯔꯛꯏ, "ꯑꯁ, ꯅꯣꯏ ꯅꯆꯤꯟ ꯅꯅꯥꯎꯁꯤꯁꯨ ꯌꯥꯏꯍꯦ꯫ ꯐꯥꯒꯤ ꯐꯥꯒꯤꯗꯒꯤ ꯇꯥꯆꯧꯁꯤ ꯅꯨꯄꯤ ꯊꯤꯗꯣꯔꯦ꯫ ꯑꯅꯨ, ꯆꯥꯛ ꯆꯥꯔꯒ ꯍꯜꯂꯣꯀꯣ, ꯑꯩꯈꯣꯏ ꯑꯅꯤ ꯊꯣꯡꯉꯨꯔꯁꯤ ꯂꯥꯛꯑꯣ꯫" ꯍꯥꯏꯅꯔꯤꯉꯩ ꯇꯥꯟꯖꯥꯗꯨꯗ ꯃꯕꯨꯡꯁꯨ ꯃꯣꯏꯅ ꯂꯩꯔꯤꯕ ꯀꯥ ꯑꯗꯨꯗ ꯂꯥꯛꯏ꯫ ꯃꯕꯨꯡꯅ ꯂꯥꯛꯄꯗꯨ ꯎꯕꯗ ꯐꯝꯗꯨꯅ ꯂꯩꯔꯝꯕꯗꯨ ꯍꯧꯒꯠꯇꯨꯅ ꯃꯕꯨꯡꯕꯨ ꯃꯈꯨꯠ ꯄꯥꯏꯗꯨꯅ ꯁꯨꯃꯥꯡꯗ ꯄꯨꯊꯩ, ꯑꯗꯨꯒ ꯍꯥꯏꯔꯛꯂꯝꯃꯤ, "ꯆꯠꯂꯣ ꯍꯥꯏꯕ ꯇꯥꯆꯧ ꯅꯪꯕꯣ꯫" ꯃꯅꯤ ꯈꯣꯜ ꯀꯜꯂꯞꯅ, ꯍꯣꯏꯍꯦ, ꯀꯩ ꯑꯉꯥꯡꯅꯣ ꯈꯪꯗꯦ꯫" ꯑꯁꯤ ꯍꯥꯏꯔꯝꯂꯒ ꯃꯕꯨꯡꯁꯨ ꯆꯠꯈ꯭ꯔꯦ꯫ ꯃꯕꯨꯡꯅ ꯆꯠꯈꯤꯕ ꯑꯗꯨ ꯃꯇꯣꯝꯇ ꯌꯦꯡꯗꯨꯅ ꯆꯣꯡꯗꯨꯅ ꯂꯩꯍꯧꯏ꯫ ꯃꯍꯧꯁꯥ ꯃꯥꯒꯤ ꯈꯨꯗꯣꯜꯅ ꯉꯁꯤꯗꯤ ꯁꯣꯐꯤꯌꯥ ꯌꯨꯝꯅꯥꯛ ꯁꯥꯒꯩ ꯍꯣꯡꯂꯦ꯫ ꯃꯕꯨꯡꯅ ꯅꯨꯄꯤ ꯆꯦꯜꯂꯛꯄ ꯑꯗꯨꯗ ꯍꯔꯥꯎꯕꯅ ꯂꯣꯏꯔꯦ꯫ ꯃꯄꯥꯁꯨ ꯍꯔꯥꯎꯖꯩ, ꯃꯃꯧ ꯅꯨꯄꯤ ꯂꯥꯛꯂꯦ ꯍꯥꯏꯗꯨꯅ꯫